أعوذ بالله من الشيطان الرجيم. بسم الله الرحمن الرحيم. ꯁꯨꯔꯦ ꯑꯥꯂꯤ ꯏꯝꯔꯥꯟ, ꯑꯥꯌꯥꯠ 9ꯒꯤ ꯃꯈꯥ꯫ إن الذين كفروا لن تغني عنهم أموالهم. إن الذين كفروا, ꯇꯁꯦꯡꯅꯃꯛ ꯑꯗꯨꯒꯨꯝꯕ ꯀꯥꯐꯤꯔꯁꯤꯡ ꯑꯗꯨ, لن تغني, ꯀꯥꯟꯅꯕ ꯑꯃꯐꯥꯎ ꯐꯪꯉꯣꯏꯌꯦ, عنهم, ꯃꯈꯣꯏꯉꯣꯟꯗꯒꯤ, أموالهم, ꯃꯈꯣꯏꯒꯤ ꯃꯥꯟꯁꯤꯡ ꯑꯗꯨꯅ, ꯃꯈꯣꯏꯒꯤ ꯃꯥꯟꯁꯤꯡ ꯑꯗꯨꯅ ꯃꯈꯣꯏꯕꯨ ꯀꯥꯟꯅꯕ ꯀꯔꯤꯒꯨꯝꯕ ꯑꯃ ꯐꯥꯎꯕ ꯄꯤꯕ ꯉꯝꯃꯣꯏ꯫ ولا أولادهم, ꯃꯈꯣꯏꯒꯤ ꯑꯧꯂꯥꯗꯁꯤꯡ ꯑꯗꯨꯅꯁꯨ ꯀꯥꯟꯅꯕ ꯄꯤꯕ ꯉꯝꯃꯣꯏ꯫ من الله شيئا, ꯑꯜꯂꯥꯍꯗꯒꯤ ꯀꯔꯤꯒꯨꯝꯕ ꯑꯃ ꯐꯥꯎꯕ, ꯑꯜꯂꯥꯍꯒꯤ ꯃꯥꯏꯀꯩꯗꯒꯤ ꯀꯔꯤꯒꯨꯝꯕ ꯑꯃ ꯐꯥꯎꯕ ꯀꯥꯟꯅꯕ ꯐꯪꯕ ꯉꯝꯃꯣꯏꯕ꯫ ꯃꯈꯣꯏꯒꯤ ꯃꯥꯟꯅ, ꯃꯈꯣꯏꯒꯤ ꯑꯧꯂꯥꯗꯅ ꯑꯜꯂꯥꯍꯗꯒꯤ ꯀꯔꯤꯁꯨ ꯀꯥꯟꯅꯕ ꯐꯪꯉꯣꯏ ꯁꯤꯅꯤ ꯍꯥꯏꯔꯤꯁꯦ꯫ وأولئك هم وقود النار, ꯍꯥꯏꯔꯤꯕ ꯃꯤꯑꯣꯏꯁꯤꯡ ꯑꯁꯦ, ꯃꯈꯣꯏꯁꯤꯡ ꯑꯁꯤ وقود النار, ꯖꯍꯟꯅꯝꯒꯤ ꯁꯤꯡ ꯑꯣꯏꯔꯨꯒꯅꯦꯕ꯫ ꯀꯥꯐꯤꯔꯁꯤꯡꯅ ꯈꯜꯂꯤ, ꯃꯈꯣꯏꯒꯤ ꯃꯥꯟ ꯗꯧꯂꯠ ꯃꯔꯥꯡ ꯀꯥꯏꯅ ꯂꯩꯔꯒ ꯃꯗꯨꯅ ꯑꯩꯈꯣꯏꯒꯤ ꯅꯨꯡꯉꯥꯏꯕꯅꯤ, ꯄꯩꯁꯤꯜꯂꯒ ꯂꯦꯝꯅ ꯄꯥꯅ ꯊꯝꯃꯒ ꯃꯈꯣꯏꯅ ꯑꯋꯥꯡꯕ ꯊꯥꯛꯀꯤ ꯏꯖꯠ ꯂꯩꯕꯅꯤ ꯍꯥꯏꯅ ꯈꯜꯂꯤ꯫ ꯃꯈꯣꯏꯒꯤ ꯃꯥꯟꯁꯤꯡ ꯑꯗꯨ ꯃꯈꯣꯏꯗ ꯑꯜꯂꯥꯍꯒꯤ ꯃꯥꯏꯀꯩꯗ ꯄꯤꯊꯣꯛꯄꯁꯨ ꯂꯩꯇꯦ, ꯈꯥꯏꯗꯣꯛꯄꯁꯨ ꯂꯩꯇꯦ꯫ ꯃꯈꯣꯏ ꯃꯥꯟ ꯄꯩꯁꯤꯟꯕꯈꯛꯅ ꯃꯈꯣꯏꯒꯤ ꯃꯊꯧ ꯑꯣꯏ꯫ ꯃꯥꯟ ꯌꯥꯝꯅ ꯂꯩꯔꯒ ꯏꯅꯥꯛ ꯈꯨꯜꯂꯤ, ꯏꯖꯠ ꯍꯦꯜꯂꯤ, ꯄꯥꯡꯒꯜ ꯍꯦꯜꯂꯤ, ꯃꯈꯣꯏꯅ ꯂꯧꯏ, ꯑꯃꯁꯨꯡ ꯑꯧꯂꯥꯗꯄꯨ ꯃꯈꯣꯏꯅ ꯃꯈꯣꯏꯒꯤ ꯂꯦꯡꯗꯕ ꯃꯥꯟꯅꯤ ꯍꯥꯏꯅ ꯈꯜꯂꯤ꯫ ꯑꯗꯨꯒ ꯃꯈꯣꯏꯅ ꯅꯥꯄꯜ ꯇꯧꯖꯩꯌꯦꯕ꯫ ꯑꯗꯨꯒꯨꯝꯕ ꯀꯥꯐꯤꯔꯁꯤꯡ ꯑꯗꯣ, ꯃꯈꯣꯏꯁꯤꯡ ꯑꯗꯣ ꯑꯜꯂꯥꯍꯒꯤ ꯃꯥꯏꯀꯩꯗꯒꯤ ꯀꯔꯤꯒꯨꯝꯕ ꯑꯃ ꯐꯥꯎꯕ ꯀꯥꯟꯅꯕ ꯐꯪꯉꯣꯏꯕ ꯍꯌꯦꯡ ꯑꯜꯂꯥꯍꯒꯤ ꯃꯅꯥꯛꯇ ꯃꯈꯣꯏꯒꯤ ꯃꯥꯟꯁꯤꯡ, ꯃꯈꯣꯏꯒꯤ ꯑꯧꯂꯥꯗꯁꯤꯡ ꯑꯗꯨꯅ꯫ ꯃꯔꯝ ꯑꯗꯨꯅ ꯑꯁꯨꯝꯂꯕ ꯍꯥꯏꯕ ꯏꯟꯗꯕ ꯀꯥꯐꯤꯔꯁꯤꯡ ꯑꯁꯦ ꯃꯈꯣꯏ ꯑꯁꯦ ꯗꯣꯖꯈꯀꯤ ꯏꯟꯙꯟ ꯑꯣꯏꯔꯨꯒꯅꯤ, ꯁꯤꯡ ꯑꯣꯏꯔꯨꯒꯅꯤꯌꯦ꯫ كدأب آل فرعون, ꯃꯈꯣꯏꯒꯤ ꯄ꯭ꯔꯃꯥꯟꯗꯤ ꯐꯤꯔꯥꯎꯟꯒꯤ ꯀꯥꯡꯕꯨꯁꯤꯡꯅ ꯐꯪꯈꯤꯕ ꯑꯖꯥꯕ, ꯐꯤꯔꯥꯎꯟꯒꯤ ꯀꯥꯡꯕꯨꯁꯤꯡꯅ ꯅꯪꯈꯤꯕ ꯑꯋꯥꯕꯗꯣ ꯑꯗꯨꯒꯨꯝꯅ ꯅꯪꯒꯅꯦꯕ꯫ والذين من قبلهم, ꯑꯃꯁꯨꯡ ꯑꯗꯨꯒꯨꯝꯕ ꯃꯤꯑꯣꯏꯁꯤꯡ ꯑꯗꯣ ꯃꯈꯣꯏꯒꯤ ꯃꯃꯥꯡꯗ ꯍꯥꯟꯅ ꯍꯧꯈ꯭ꯔꯕ, ꯍꯥꯏꯗꯤ ꯃꯈꯣꯏꯒꯤ ꯃꯃꯥꯡꯗ ꯍꯥꯟꯅ ꯍꯧꯈ꯭ꯔꯕ ꯀꯥꯐꯤꯔ ꯀꯧꯝꯁꯤꯡꯅ ꯅꯪꯈꯤꯕ ꯑꯖꯥꯕ, ꯐꯪꯈꯤꯕ ꯑꯋꯥꯕꯗꯣ, ꯗꯟꯗꯤ ꯑꯗꯣ, ꯑꯗꯨꯒꯨꯝꯅ ꯃꯈꯣꯏꯁꯨ ꯐꯪꯒꯅꯤ꯫ ꯑꯗꯨꯒꯨꯝꯕꯅꯤ ꯃꯈꯣꯏꯒꯤ ꯄ꯭ꯔꯃꯥꯟꯗꯤ ꯁꯤꯅꯤ ꯍꯥꯏꯁꯦ꯫ ꯃꯛꯀꯥꯒꯤ ꯌꯍꯨꯗꯤꯁꯤꯡ, ꯃꯛꯀꯥꯒꯤ ꯃꯨꯁ꯭ꯔꯤꯛ ꯑꯃꯁꯨꯡ ꯃꯨꯁ꯭ꯔꯤꯛꯁꯤꯡ ꯑꯁꯤꯒꯤ ꯄ꯭ꯔꯃꯥꯟꯗꯤ, ꯀꯥꯐꯤꯔꯁꯤꯡ ꯑꯁꯤꯒꯤ ꯄ꯭ꯔꯃꯥꯟꯗꯤ, ꯐꯤꯔꯥꯎꯟꯒꯤ ꯀꯥꯡꯕꯨꯅ ꯐꯪꯈꯤꯕ ꯑꯖꯥꯕ ꯑꯃꯗꯤ ꯐꯤꯔꯥꯎꯟꯒꯤ ꯃꯃꯥꯡꯊꯛꯇ ꯍꯧꯈꯤꯕ ꯀꯧꯝꯁꯤꯡꯅ, ꯍꯥꯏꯕ ꯏꯟꯗꯕ ꯀꯧꯝꯁꯤꯡꯅ ꯐꯪꯈꯤꯕ ꯑꯖꯥꯕꯇꯣ, والذين من قبلهم, ꯃꯈꯣꯏꯒꯤ ꯃꯃꯥꯡꯗ ꯍꯧꯈꯤꯕ ꯃꯤꯑꯣꯏꯁꯤꯡ ꯑꯗꯨꯅ ꯐꯪꯈꯤꯕ ꯑꯖꯥꯕ ꯑꯗꯣ, ꯃꯗꯨꯃꯛ ꯐꯪꯒꯅꯤ ꯁꯤꯅꯤ ꯍꯥꯏꯔꯤꯁꯤ꯫ كذبوا بآياتنا, ꯃꯔꯝꯗꯤ ꯃꯈꯣꯏ ꯈꯨꯗꯤꯡꯃꯛꯅ ꯖꯨꯠꯂꯥꯏꯈꯤ, ꯅꯝꯊꯥꯛ ꯇꯧꯏ, ꯃꯈꯣꯏꯅ ꯂꯧꯗꯦ, بآياتنا, ꯑꯩꯒꯤ ꯑꯥꯌꯥꯠꯁꯤꯡ ꯑꯗꯨꯕꯨ꯫ ꯃꯔꯝ ꯑꯗꯨꯅ, فأخذهم الله, ꯑꯜꯂꯥꯍꯅ ꯃꯈꯣꯏꯕꯨ ꯐꯥꯖꯤꯟꯈ꯭ꯔꯕꯅꯦ, بذنوبهم, ꯃꯈꯣꯏꯒꯤ ꯒꯨꯅꯥꯍꯁꯤꯡ ꯑꯗꯨꯒꯤ ꯃꯔꯝꯗꯒꯤ꯫ فأخذه الله, ꯑꯜꯂꯥꯍꯒꯤ ꯑꯖꯥꯕꯅ ꯃꯈꯣꯏꯕꯨ ꯂꯥꯛꯁꯤꯟꯈ꯭ꯔꯕꯅꯦ, ꯐꯥꯖꯤꯟꯈ꯭ꯔꯕꯅꯦ, ꯄꯨꯟꯁꯤꯟꯈ꯭ꯔꯕꯅꯦ, بذنوبهم, ꯃꯈꯣꯏꯒꯤ ꯒꯨꯅꯥꯍꯁꯤꯡ ꯑꯗꯨꯒꯤ ꯃꯔꯝꯗꯒꯤ꯫ والله شديد العقاب, ꯑꯜꯂꯥꯍ ꯇꯕꯥꯔꯛ ꯋ ꯇꯥꯂꯥꯗꯤ ꯁꯈ꯭ꯇ ꯁꯦ ꯁꯈ꯭ꯇ ꯑꯖꯥꯕ ꯄꯤꯕ ꯉꯝꯕ ꯑꯜꯂꯥꯍꯅꯦ, ꯃꯄꯨꯅꯦꯕ꯫ قل, ꯍꯦ ꯃꯨꯍꯝꯃꯗ, ꯅꯪ ꯍꯥꯏꯗꯣꯛꯑꯣ, ꯃꯥꯟꯒꯤ ꯑꯧꯂꯥꯗꯀꯤ ꯍꯤꯔꯤꯁꯇ, ꯂꯥꯂꯁꯇ, ꯃꯈꯣꯏꯅ ꯑꯜꯂꯥꯍꯕꯨ ꯏꯟꯀꯥꯔ ꯇꯧꯔꯤꯕ, ꯑꯜꯂꯥꯍꯒꯤ ꯑꯥꯌꯥꯠꯁꯤꯡꯕꯨ ꯃꯈꯣꯏꯅ ꯁꯤꯡꯅꯔꯒ, ꯃꯈꯣꯏꯅ ꯗꯣꯖꯛꯀꯤ ꯃꯥꯏꯀꯩꯗ ꯈꯣꯡ ꯊꯥꯡꯂꯤꯕ ꯀꯥꯡꯕꯨꯁꯤꯡ ꯑꯗꯣ, ꯃꯥꯟ ꯑꯧꯂꯥꯗ ꯑꯗꯨꯅ ꯑꯔꯣꯏꯕ ꯅꯨꯡꯉꯥꯏꯕ ꯅꯠꯇꯦ, ꯃꯗꯨꯅ ꯆꯥꯎꯈꯠꯄꯒꯤ, ꯏꯖꯠꯀꯤ, ꯃꯔꯥꯡ ꯀꯥꯏꯕꯒꯤ, ꯃꯗꯨꯅ ꯑꯔꯣꯏꯕ ꯄꯣꯠ ꯅꯠꯇꯦ꯫ ꯃꯨꯍꯝꯃꯗ, ꯅꯪ ꯍꯥꯏꯗꯣꯛꯎꯅꯦ꯫ قل, ꯅꯪ ꯍꯥꯏꯗꯣꯛꯑꯣ, للذين كفروا, ꯀꯥꯐꯤꯔ ꯀꯧꯝꯁꯤꯡ ꯑꯗꯨꯗ, ꯍꯥꯏꯕ ꯏꯟꯗꯕ ꯃꯤꯑꯣꯏꯁꯤꯡ ꯑꯗꯨꯗ ꯅꯪ ꯍꯥꯏꯗꯣꯛꯑꯣ, ستغلبون, ꯏꯀꯨꯏ ꯀꯨꯏꯗꯅ ꯅꯈꯣꯏ ꯃꯥꯏꯊꯤꯔꯗꯕꯅꯦ, وتحشرون, ꯅꯈꯣꯏꯕꯨ ꯄꯨꯔꯗꯕꯅꯦ, ꯐꯣꯏꯔꯒ, إلى جهنم, ꯖꯍꯟꯅꯝꯒꯤ ꯃꯥꯏꯀꯩꯗ, وبئس المهاد, ꯌꯥꯝꯅ ꯐꯠꯇꯕ, ꯀꯌꯥꯗ ꯐꯠꯈꯤꯗ꯭ꯔꯕ ꯃꯐꯝꯗꯅꯣ ꯅꯈꯣꯏꯕꯨ ꯍꯣꯏꯔꯒ ꯑꯜꯂꯥꯍꯅ ꯄꯨꯒꯗꯧꯔꯤꯁꯦ꯫ ꯏꯅ ꯍꯥꯏꯌꯣꯕ꯫ ꯀꯥꯐꯤꯔ ꯀꯧꯝꯁꯤꯡ ꯏꯀꯨꯏ ꯀꯨꯏꯗꯅ ꯃꯥꯏꯊꯤꯔꯅꯤ ꯍꯥꯏꯔꯤꯁꯤꯒꯤ ꯃꯇꯂꯞꯇꯤ ꯃꯨꯁꯜꯃꯥꯟꯁꯤꯡꯗꯒꯤ ꯃꯈꯣꯏ ꯃꯥꯏꯊꯤꯔꯅꯦꯕ꯫ ꯃꯇꯝꯗꯨꯗꯅꯦ ꯑꯜꯂꯥꯍꯅ ꯍꯥꯏꯈ꯭ꯔꯤꯁꯤ, ꯏꯀꯨꯏ ꯀꯨꯏꯗꯅ ꯅꯈꯣꯏ ꯃꯥꯏꯊꯤꯔꯅꯤ ꯍꯥꯏꯔꯤꯁꯤ꯫ ꯏꯀꯨꯏ ꯀꯨꯏꯗꯅ ꯃꯥꯏꯊꯤꯔꯅꯤ ꯍꯥꯏꯁꯤ ꯃꯥꯏꯊꯤꯕ ꯍꯧꯈꯤꯕ ꯃꯈꯣꯏ꯫ ꯑꯜꯂꯥꯍꯅ ꯏꯀꯨꯏ ꯀꯨꯏꯗꯅ ꯃꯥꯏꯊꯤꯔꯅꯤ ꯍꯥꯏꯕꯒ ꯃꯈꯣꯏ ꯃꯥꯏꯊꯤꯕ ꯅꯪꯈꯤ꯫ ꯀꯨꯔꯩꯁꯁꯤꯡ, ꯌꯍꯨꯗꯤꯁꯤꯡ, ꯂꯣꯏꯅ ꯃꯨꯁ꯭ꯔꯤꯛ ꯀꯥꯡꯕꯨ ꯃꯈꯣꯏꯁꯤ ꯂꯣꯏꯅ ꯃꯥꯏꯊꯤꯈꯤ꯫ ꯀꯔꯝ ꯀꯔꯝ ꯂꯥꯟꯐꯝ ꯈꯨꯗꯤꯡꯃꯛꯇ ꯑꯌꯥꯝꯕ ꯂꯣꯏꯅ ꯃꯥꯏꯊꯤꯈ꯭ꯔꯦꯗꯅ ꯃꯈꯣꯏ꯫ ꯂꯥꯟꯐꯝ ꯈꯨꯗꯤꯡꯃꯛꯇ ꯃꯈꯣꯏ ꯂꯣꯏꯅ ꯃꯥꯏꯊꯤꯈꯤ, ꯑꯃꯁꯨꯡ ꯃꯈꯣꯏꯒꯤ ꯃꯥꯟ ꯗꯧꯂꯠ ꯃꯌꯥꯝ ꯂꯩꯔꯝꯃꯦꯅ ꯃꯨꯒꯝꯕꯁꯤꯡꯗꯨ ꯂꯣꯏꯅ ꯃꯨꯁꯜꯃꯥꯟꯁꯤꯡꯅ ꯃꯨꯜꯂꯦꯗꯅ, ꯂꯥꯟꯗ ꯉꯝꯃꯃꯤꯅ꯫ ꯑꯗꯨꯒ ꯃꯥꯂꯦ ꯒꯅꯤꯃꯠ ꯑꯣꯏꯅ ꯃꯨꯁꯜꯃꯥꯟꯁꯤꯡꯅ ꯁꯤꯖꯤꯟꯅꯈꯤ, ꯃꯥꯏꯊꯤꯈꯤ ꯗꯨꯅꯤꯌꯥꯗ꯫ ꯑꯥꯈꯤꯔꯠꯇꯁꯨ ꯏꯀꯨꯏ ꯀꯨꯏꯗꯅ ꯃꯈꯣꯏ ꯁꯤꯔꯕꯒꯤ ꯃꯇꯨꯡꯗ ꯁꯨꯡꯁꯣꯏ ꯁꯣꯏꯗꯅ ꯃꯥꯏꯊꯤꯔꯗꯕꯅꯦ꯫ ꯃꯥꯏꯊꯤꯔꯕ ꯃꯈꯣꯏꯗꯤ ꯀꯔꯝꯍꯥꯏꯅ ꯇꯧꯒꯅꯤ ꯑꯜꯂꯥꯍꯅ? "وتحشرون إلى جهنم", ꯍꯣꯏꯗꯨꯅ ꯄꯨꯔꯅꯤ ꯃꯈꯣꯏꯕꯨ ꯄꯨꯂꯞ ꯄꯨꯟꯅ, "إلى جهنم", ꯖꯍꯟꯅꯝꯒꯤ ꯃꯥꯏꯀꯩꯗ꯫ ꯍꯥꯏꯔꯤꯕ ꯖꯍꯟꯅꯝ ꯑꯗꯨꯗꯤ "وبئس المهاد", ꯌꯥꯝꯅ ꯐꯠꯇꯕ ꯃꯐꯝꯅꯦ꯫ "قد كان لكم آية في فئتين التقتا." ꯇꯁꯦꯡꯅꯃꯛ ꯍꯧꯈ꯭ꯔꯕꯅꯦ ꯅꯈꯣꯏꯒꯤ ꯅꯃꯥꯡꯗ ꯑꯗꯨꯒꯨꯝꯕ ꯐꯤꯗꯝꯅꯤꯡꯉꯥꯏ ꯑꯣꯏꯕ ꯅꯃꯨꯅꯥ ꯈꯔ ꯅꯈꯣꯏꯒꯤ ꯅꯃꯥꯡꯗ ꯍꯧꯈ꯭ꯔꯕꯅꯦ꯫ "فئتين، في فئتين", ꯒ꯭ꯔꯨꯞ ꯑꯅꯤꯗ, ꯂꯥꯟꯃꯤ ꯑꯅꯤꯗ, ꯂꯥꯟꯃꯤ ꯑꯅꯤꯒꯤ ꯃꯇꯥꯡꯗ, ꯂꯥꯟꯃꯤ ꯑꯅꯤꯒꯤ ꯃꯔꯝꯗ ꯅꯈꯣꯏꯒꯤ ꯅꯃꯥꯡꯗ ꯍꯧꯈ꯭ꯔꯕꯅꯤ ꯂꯥꯟꯃꯤ ꯑꯅꯤꯒꯤ ꯊꯧꯗꯣꯛ ꯑꯗꯨ ꯅꯈꯣꯏꯒꯤ ꯅꯃꯥꯡꯃꯛꯇꯗ ꯍꯧꯈ꯭ꯔꯕꯅꯤ, ꯐꯤꯗꯝꯅꯤꯡꯉꯥꯏ ꯑꯣꯏꯕ ꯅꯃꯨꯅꯥ ꯑꯃ ꯑꯣꯏꯅ꯫ ꯍꯥꯏꯔꯤꯕ ꯂꯥꯟꯃꯤ ꯑꯅꯤꯗꯨ "التقتا", ꯃꯈꯣꯏ ꯑꯅꯤ ꯂꯥꯟꯃꯤ ꯅꯥꯀꯜ ꯑꯅꯤꯃꯛꯅ, ꯐꯧꯖ ꯑꯅꯤꯃꯛꯅ ꯂꯥꯟ ꯊꯦꯡꯅꯈꯤ, ꯂꯥꯟ ꯊꯦꯡꯅꯈꯤꯑꯕ꯫ "فئة", ꯂꯥꯟꯃꯤ ꯒ꯭ꯔꯨꯞ ꯑꯃꯅ "تقاتل في سبيل الله", ꯑꯜꯂꯥꯍꯒꯤ ꯂꯝꯕꯦꯟꯗ, ꯑꯜꯂꯥꯍꯒꯤ ꯗꯤꯟ ꯑꯁꯤꯒꯤꯗꯃꯛꯇ ꯃꯈꯣꯏꯅ ꯖꯪ ꯇꯧꯅꯈꯤ, ꯖꯤꯍꯥꯗ ꯇꯧꯅꯈꯤ, ꯐꯧꯖ ꯑꯃꯅ꯫ "فئة", ꯒ꯭ꯔꯨꯞ ꯑꯃꯅ, ꯂꯥꯟꯃꯤ ꯐꯧꯖ ꯑꯃꯅ, "تقاتل", ꯖꯪ ꯇꯧꯅꯈꯤ, ꯖꯤꯍꯥꯗ ꯇꯧꯅꯈꯤ, "في سبيل الله", ꯑꯜꯂꯥꯍꯒꯤ ꯂꯝꯕꯤꯗ꯫ "وأخرى", ꯑꯅꯤꯁꯨꯕ ꯂꯥꯟꯃꯤꯒꯤ ꯐꯧꯖ ꯑꯗꯨꯅ "كافرة", ꯀꯥꯐꯤꯔꯒꯤ ꯂꯥꯟꯃꯤꯅꯤ, ꯒ꯭ꯔꯨꯞꯅꯤ꯫ ꯁꯤꯅꯤ ꯍꯥꯏꯁꯦ꯫ "يرونهم", ꯃꯈꯣꯏꯅ ꯎꯈꯤ ꯃꯨꯁꯜꯃꯥꯟꯒꯤ ꯂꯥꯟꯃꯤꯁꯤꯡ ꯑꯗꯨꯕꯨ, ꯍꯥꯏꯗꯤ ꯀꯥꯐꯤꯔꯒꯤ ꯂꯥꯟꯃꯤꯁꯤꯡ ꯑꯗꯨꯅ ꯎꯈꯤ ꯃꯨꯁꯜꯃꯥꯟꯒꯤ ꯂꯥꯟꯃꯤꯁꯤꯡ ꯑꯗꯨꯕꯨ, "يرونهم", ꯎꯈꯤ ꯃꯈꯣꯏꯅ ꯃꯈꯣꯏꯒꯤ ꯂꯥꯟꯃꯤꯁꯤꯡ ꯑꯗꯨꯕꯨ꯫ ꯃꯈꯣꯏꯅ ꯃꯈꯣꯏꯒꯤ ꯂꯥꯟꯃꯤꯁꯤꯡ ꯑꯗꯨꯕꯨ ꯎꯈꯤ ꯍꯥꯏꯕꯗꯤ ꯀꯥꯐꯤꯔꯁꯤꯡ ꯑꯗꯨꯅ ꯃꯨꯁꯜꯃꯥꯟꯒꯤ ꯂꯥꯟꯃꯤꯁꯤꯡ ꯑꯗꯨꯕꯨ ꯎꯈꯤ, "مثليهم", ꯃꯈꯣꯏꯒꯤ ꯂꯩꯔꯤꯕꯗꯨꯗꯒꯤ ꯗꯕꯜ ꯑꯣꯏꯅ ꯎꯈꯤꯑꯕ ꯃꯁꯤꯡ꯫ ꯎꯈꯤꯑꯕ꯫ ꯑꯠꯆꯥ꯫ ꯗꯕꯜ ꯑꯣꯏꯅ ꯃꯁꯤꯡ ꯍꯦꯟꯒꯠꯅ ꯎꯈꯤꯑꯕ꯫ "رأي العين", ꯇꯁꯦꯡ ꯁꯪ ꯁꯪꯅ ꯃꯤꯠꯅ ꯎꯕꯅꯦꯕ ꯃꯁꯤ꯫ ꯃꯤꯒꯤ ꯄꯥꯎꯗꯝ ꯅꯠꯇꯦ, ꯅꯥꯀꯣꯡ ꯇꯥꯕ ꯄꯥꯎ ꯅꯠꯇꯦꯕ꯫ ꯗꯥꯏꯔꯦꯛ ꯃꯈꯣꯏꯒꯤ ꯃꯃꯤꯠ ꯃꯃꯤꯠꯅ ꯎꯅꯈꯤꯑꯕ꯫ ꯃꯁꯤ ꯀꯃꯥꯏꯅ ꯎꯈꯤ? ꯃꯨꯁꯜꯃꯥꯟꯁꯤꯡꯅ ꯃꯈꯣꯏꯒꯤ ꯂꯥꯟꯃꯤꯁꯤꯡ ꯑꯗꯨꯗꯒꯤ ꯗꯨꯒꯨꯅꯥ, ꯗꯨꯒꯨꯅꯥ ꯍꯦꯟꯒꯠꯅ ꯎꯏꯌꯦꯕ ꯃꯨꯁꯜꯃꯥꯟꯁꯤꯡꯅꯁꯨ꯫ ꯃꯁꯥꯒꯤ ꯂꯥꯟꯃꯤꯁꯤꯡꯗꯨꯗꯒꯤ ꯍꯦꯟꯖꯤꯟꯅ ꯃꯁꯤꯡ ꯌꯥꯝꯅ ꯍꯦꯟꯅ ꯎꯏꯌꯦꯕ꯫ ꯑꯗꯨꯒ ꯑꯇꯣꯞꯄ ꯀꯥꯐꯤꯔꯒꯤ ꯂꯥꯟꯃꯤꯁꯤꯡ ꯑꯗꯨꯅꯁꯨ ꯃꯨꯁꯜꯃꯥꯟꯒꯤ ꯂꯥꯟꯃꯤꯁꯤꯡ ꯑꯗꯨꯗꯒꯤ ꯗꯨꯒꯨꯅꯥ, ꯗꯨꯒꯨꯅꯥ ꯍꯦꯟꯅ ꯌꯥꯝꯅ ꯎꯏꯌꯦꯕ꯫ ꯑꯅꯤꯃꯛꯅ ꯎꯅꯩꯌꯦꯕ꯫ ꯃꯨꯁꯜꯃꯥꯟꯁꯤꯡꯅ ꯃꯨꯁꯜꯃꯥꯟꯁꯤꯡꯒꯤ ꯃꯁꯤꯡ ꯁꯨꯞꯅꯒꯤ 313ꯗꯣ, ꯂꯥꯟꯃꯤ 313ꯗꯨ ꯑꯗꯨꯗꯒꯤ ꯗꯨꯒꯨꯅꯥ, ꯗꯨꯒꯨꯅꯥ, ꯗꯨꯒꯨꯅꯥ ꯍꯦꯟꯅ ꯎꯈ꯭ꯔꯦ ꯀꯥꯐꯤꯔꯁꯤꯡꯅ꯫ ꯃꯔꯝ ꯑꯗꯨꯅ ꯃꯈꯣꯏꯒꯤ ꯊꯧꯅꯥ ꯀꯜꯂꯝꯕ ꯄꯨꯝꯅꯃꯛꯇꯨ ꯍꯟꯊꯈ꯭ꯔꯦ, ꯃꯁꯤꯡ ꯌꯥꯝꯅ ꯎꯔꯃꯤꯅ꯫ ꯃꯨꯁꯜꯃꯥꯟꯁꯤꯡꯅꯕꯨ ꯑꯃꯨꯛꯀ ꯃꯈꯣꯏꯒꯤ ꯂꯩꯖꯔꯤꯕ ꯃꯁꯤꯡꯗꯨꯗꯒꯤ ꯍꯦꯟꯒꯠꯅ ꯑꯃꯨꯛ ꯎꯔꯕꯅꯤꯅ, ꯍꯥꯟꯅ ꯂꯩꯖꯔꯝꯕ ꯊꯧꯅꯥꯗꯨꯗꯒꯤ ꯃꯁꯤꯡ ꯍꯦꯟꯒꯠꯂꯦ ꯍꯥꯏꯅ ꯃꯈꯣꯏꯅꯕꯨ ꯑꯃꯨꯛꯀ ꯍꯦꯟꯅ ꯀꯟꯈꯠꯈ꯭ꯔꯦ ꯃꯨꯁꯜꯃꯥꯟꯁꯤꯡꯅ꯫ ꯍꯥꯏꯔꯤꯕ ꯂꯥꯟꯃꯤ ꯑꯅꯤꯅ ꯂꯥꯟ ꯊꯦꯡꯅꯕꯒꯤ ꯋꯥꯔꯤ ꯑꯃꯁꯨꯡ ꯃꯨꯁꯜꯃꯥꯟꯒꯤ ꯂꯥꯟꯃꯤꯁꯤꯡꯗ ꯗꯨꯒꯨꯅꯥ ꯗꯨꯒꯨꯅꯥ ꯍꯦꯟꯒꯠꯄꯁꯤ ꯃꯨꯁꯜꯃꯥꯟꯁꯤꯡꯒꯤ ꯃꯃꯤꯠꯇꯁꯨ ꯎꯔꯦ, ꯀꯥꯐꯤꯔꯁꯤꯡꯒꯤ ꯃꯃꯤꯠꯇꯁꯨ ꯎꯔꯦ꯫ ꯀꯥꯐꯤꯔꯁꯤꯡꯅꯕꯨ ꯃꯗꯨ ꯎꯔꯒ ꯃꯈꯣꯏꯒꯤ ꯂꯩꯔꯝꯃꯤꯕ ꯊꯧꯅꯥꯗꯨꯗꯒꯤ ꯍꯟꯊꯈ꯭ꯔꯦ, ꯃꯁꯤꯡ ꯍꯦꯟꯒꯠꯈ꯭ꯔꯦ ꯃꯨꯁꯜꯃꯥꯟꯁꯤꯡ ꯍꯥꯏꯅ꯫ ꯃꯨꯁꯜꯃꯥꯟꯁꯤꯡꯒꯤꯅꯕꯨ ꯑꯩꯈꯣꯏꯒꯤ ꯂꯩꯔꯤꯁꯤꯗꯒꯤ ꯍꯦꯟꯒꯠꯂꯦ ꯍꯥꯏꯗꯨꯅ ꯃꯈꯣꯏꯅ ꯄꯋꯥꯔ ꯍꯦꯟꯒꯠꯈ꯭ꯔꯦ, ꯁꯛꯇꯤ ꯍꯦꯟꯒꯠꯈ꯭ꯔꯦ꯫ ꯃꯁꯤ ꯀꯔꯝꯕ ꯂꯥꯟꯐꯝꯅꯣ ꯍꯥꯏꯕꯗ ꯒꯖꯋꯥ ꯕꯗꯔ, ꯕꯗꯔꯒꯤ ꯂꯥꯟꯐꯝꯗ ꯑꯜꯂꯥꯍ ꯇꯕꯥꯔꯛ ꯋꯥ ꯇꯥꯂꯥꯅ ꯎꯍꯟꯈꯤꯑꯕ꯫ ꯃꯇꯝꯗꯨꯗ ꯃꯈꯣꯏꯒꯤꯗꯤ ꯃꯤꯁꯤꯡ 1000ꯃꯨꯛꯅꯤ꯫ ꯆꯥꯎꯔꯥꯛꯅ ꯃꯈꯣꯏꯒꯤ 1000ꯃꯨꯛꯅꯦꯕ ꯕꯗꯔꯒꯤ ꯂꯥꯟꯐꯝꯗ ꯀꯥꯐꯤꯔꯁꯤꯡꯒꯤ꯫ ꯃꯗꯨꯗ ꯃꯈꯣꯏꯒꯤꯁꯤ 300 ꯅꯠꯇ꯭ꯔꯒ 200ꯅꯦꯕ꯫ ꯅꯠꯇꯦ, 600꯫ 600ꯅꯦꯕ ꯃꯈꯣꯏꯒꯤꯗꯤ꯫ 600ꯁꯤꯅ ꯀꯔꯤꯅꯣ? ꯎꯠꯀꯤ ꯂꯥꯟꯃꯤ꯫ ꯎꯠꯀꯤ ꯂꯥꯟꯃꯤ꯫ ꯑꯗꯨꯒ 100 ꯑꯃꯅ ꯘꯣꯔꯦꯒꯤ ꯂꯥꯟꯃꯤꯅꯦꯕ, ꯁꯒꯣꯜꯒꯤ ꯂꯥꯟꯃꯤꯅꯦꯕ꯫ ꯂꯤꯁꯤꯡꯁꯤꯗ꯫ ꯃꯨꯁꯜꯃꯥꯟꯒꯤ 313ꯁꯤꯗ ꯁꯨꯞꯅꯒꯤ 70 ꯈꯛꯇꯅꯦꯕ ꯎꯠꯀꯤ ꯑꯣꯏꯔꯤꯁꯤ, 70 ꯈꯛꯇꯅꯦꯕ ꯎꯠꯀꯤ ꯑꯣꯏꯔꯤꯁꯤ꯫ ꯎꯠꯀꯤ ꯑꯣꯏꯔꯤꯁꯤ 70 ꯈꯛꯇꯅꯦꯕ꯫ ꯁꯒꯣꯜꯗꯤ ꯁꯨꯞꯅꯒꯤ ꯑꯍꯨꯝꯂ ꯇꯔꯦꯠꯂ ꯈꯛꯇꯅꯤ ꯁꯒꯣꯜꯗꯤ꯫ ꯃꯨꯁꯜꯃꯥꯟꯒꯤꯗꯤ ꯌꯦꯡꯉꯨ꯫ ꯑꯗꯨꯗꯒꯤ ꯑꯃꯨꯛꯀ ꯃꯨꯁꯜꯃꯥꯟꯁꯤꯡꯒꯤꯅꯕꯨ ꯑꯃꯨꯛꯀ ꯅꯦꯖꯥꯁꯦ ꯇꯔꯦꯠ ꯈꯛꯇꯅꯦꯕ꯫ ꯐꯨꯡꯂꯦꯟ ꯊꯥꯡꯒꯣꯜ ꯑꯣꯏꯕ ꯌꯥꯏ, ꯅꯠꯇ꯭ꯔꯒ ꯇꯥ ꯑꯣꯏꯕ ꯌꯥꯏ, ꯅꯦꯖꯥ ꯍꯥꯏꯁꯦ ꯇꯔꯦꯠ ꯈꯛꯇꯅꯤ ꯑꯣꯏꯕ ꯌꯥꯏ, ꯇꯔꯦꯠ ꯈꯛꯇꯅꯦꯕ ꯃꯨꯁꯜꯃꯥꯟꯁꯤꯡꯒꯤꯗꯤ꯫ ꯑꯗꯨꯒ ꯊꯥꯡꯁꯥꯡꯅ ꯅꯤꯄꯥꯟ ꯈꯛꯇꯅꯦꯕ ꯃꯨꯁꯜꯃꯥꯟꯁꯤꯡꯒꯤ꯫ 313ꯗ ꯊꯥꯡꯁꯥꯡ ꯄꯥꯏꯔꯤꯁꯦ ꯁꯨꯞꯅꯒꯤ ꯅꯤꯄꯥꯟ ꯈꯛꯇꯅꯦꯕ ꯃꯈꯣꯏ꯫ ꯑꯗꯨꯒ ꯃꯈꯣꯏꯒꯤ ꯁꯒꯣꯜ ꯂꯥꯟꯃꯤ 100, ꯎꯠ ꯂꯥꯟꯃꯤ 600 ꯌꯥꯎꯈ꯭ꯔꯕ ꯃꯌꯥꯝꯗꯨꯒ, ꯃꯤꯒꯤ ꯎꯠ ꯂꯥꯟꯃꯤ 70ꯗꯨꯒ, ꯁꯒꯣꯜꯒꯤ ꯂꯥꯟꯃꯤ ꯅꯤꯄꯥꯟ ꯃꯥꯄꯟꯗꯨ ꯈꯛꯀ, ꯇꯔꯦꯠ ꯅꯤꯄꯥꯟꯗꯨ ꯈꯛꯀ ꯊꯦꯡꯅꯒꯠꯂꯛꯏꯅꯦꯕ꯫ ꯊꯥꯡꯁꯨ ꯇꯔꯦꯠꯈꯛ ꯅꯤꯄꯥꯟꯈꯛ꯫ ꯊꯥꯡꯁꯨ ꯇꯔꯦꯠꯈꯛ ꯅꯤꯄꯥꯟꯈꯛ꯫ ꯑꯗꯨꯗ ꯃꯈꯣꯏꯅ ꯃꯨꯁꯜꯃꯥꯟꯒꯤ ꯂꯥꯟꯃꯤꯁꯤ ꯗꯨꯒꯅꯥ ꯑꯣꯏꯅ ꯎꯈ꯭ꯔꯕꯅꯦꯕ꯫ ꯑꯗꯩ ꯐꯔꯤꯁꯇꯥ ꯀꯨꯝꯃꯛꯄꯅꯤꯅꯦ꯫ ꯐꯔꯤꯁꯇꯥ ꯀꯨꯝꯃꯛꯑꯒ ꯃꯨꯁꯜꯃꯥꯟꯒꯤ ꯂꯥꯟꯃꯤ ꯃꯔꯛꯇ ꯌꯥꯎꯁꯤꯟꯕꯅꯦꯕ꯫ ꯑꯗꯨ ꯃꯨꯁꯜꯃꯥꯟꯁꯤꯡꯅꯁꯨ ꯎꯔꯦ, ꯀꯥꯐꯤꯔꯁꯤꯡꯅꯁꯨ ꯎꯔꯦ꯫ ꯑꯗꯨꯕꯨ ꯔꯥꯌꯜ ꯑꯥꯏꯅꯤ ꯍꯥꯏꯔꯤꯁꯤ, ꯔꯥꯌꯜ ꯑꯥꯏꯅꯤ, ꯃꯈꯣꯏꯒꯤ ꯃꯃꯤꯠ ꯑꯁꯪ ꯁꯪ ꯎꯔꯤꯕꯅꯦꯕ, ꯃꯤꯁꯂꯩꯍꯤꯝ ꯑꯣꯏꯕꯁꯤ, ꯗꯨꯒꯅꯥ ꯗꯨꯒꯅꯥ ꯍꯦꯟꯅ ꯎꯕꯁꯤ꯫ والله يؤيد بنصره من يشاء꯫ والله, ꯑꯜꯂꯥꯍ ꯇꯕꯥꯔꯛ ꯋꯥ ꯇꯥꯂꯥꯅ يؤيد, ꯈꯣꯡꯐꯝ ꯆꯦꯜꯍꯜꯂꯦ, ꯀꯟꯈꯠꯍꯜꯂꯦ, بنصره, ꯃꯍꯥꯛꯀꯤ ꯃꯇꯦꯡꯗꯒꯤ, من يشاء, ꯃꯍꯥꯛꯅ ꯄꯥꯝꯕ ꯀꯥꯡꯕꯨ ꯃꯨꯁꯜꯃꯥꯟꯁꯤꯡ ꯑꯗꯨꯒꯤ꯫ ꯈꯣꯡꯐꯝ ꯆꯦꯜꯍꯜꯂꯦ ꯃꯍꯥꯛꯀꯤ ꯃꯇꯦꯡꯗꯒꯤ, من يشاء, ꯃꯍꯥꯛꯅ ꯄꯥꯝꯕ ꯀꯥꯡꯕꯨꯁꯤꯡ ꯑꯗꯨ꯫ إن في ذلك, ꯇꯁꯦꯡꯅꯃꯛ ꯃꯁꯤꯗ, في ذلك, ꯃꯁꯤꯗ, لعبرة, لعبرة, ꯏꯕ꯭ꯔꯠꯅꯦꯕ ꯁꯤ ꯅꯈꯣꯏꯒꯤꯗꯃꯛꯇꯗꯤ꯫ ꯅꯈꯣꯏꯒꯤꯗꯃꯛꯇꯗꯤ ꯏꯕ꯭ꯔꯠꯅꯦꯕ꯫ ꯍꯥꯏꯗꯤ ꯏꯕ꯭ꯔꯠ ꯃꯥꯏꯅ ꯅꯁꯤꯍꯠ ꯍꯥꯁꯤꯜ ꯑꯣꯏꯅꯅꯕ, ꯀꯤꯔꯒ ꯏꯃꯥꯟ ꯄꯨꯔꯛꯅꯅꯕ, ꯑꯜꯂꯥꯍꯒꯤ ꯇꯧꯕ ꯉꯝꯕ ꯁꯛꯇꯤꯗꯨ ꯎꯔꯒ ꯅꯈꯣꯏ ꯐꯤꯗꯝꯅꯤꯡꯉꯥꯏꯒꯤ, ꯏꯃꯥꯟ ꯄꯨꯔꯛꯅꯤꯡꯉꯥꯏꯒꯤꯅꯦꯕ꯫ لأولي الأبصار، لأولي الأبصار, ꯈꯟꯊꯕ ꯉꯝꯕ, ꯍꯤꯗꯥꯌꯠꯀꯤ ꯂꯝꯕꯤꯕꯨ ꯎꯕ, ꯑꯜꯂꯥꯍꯒꯤ ꯗꯤꯟꯕꯨ ꯄꯥꯝꯃꯤꯕ ꯀꯥꯡꯕꯨꯁꯤꯡ, ꯈꯟꯊꯕ ꯉꯝꯕ, ꯑꯗꯨꯒꯨꯝꯕ ꯋꯥꯈꯜ ꯂꯩꯕ, ꯊꯃꯣꯏꯒꯤ ꯃꯤꯠꯅ ꯎꯕ ꯉꯝꯃꯤꯕ ꯀꯥꯡꯕꯨꯁꯤꯡ ꯑꯗꯣ, ꯃꯈꯣꯏꯁꯤꯡ ꯑꯗꯨꯒꯤꯗꯃꯛꯇꯗꯤ ꯃꯁꯤ ꯏꯕ꯭ꯔꯠꯅꯦ, ꯅꯁꯤꯍꯠꯅꯦ꯫ زين للناس, ꯃꯑꯣꯡ ꯑꯁꯨꯝ ꯇꯧꯗꯅ ꯕꯗꯔꯒꯤ ꯂꯥꯟꯐꯝꯗ ꯃꯥꯏ ꯄꯥꯛꯍꯟꯈ꯭ꯔꯦ ꯑꯜꯂꯥꯍꯅ, ꯂꯥꯟꯃꯤ ꯊꯥꯊꯔꯛꯇꯅꯀꯣ꯫ ꯃꯊꯪꯗ ꯑꯜꯂꯥꯍ ꯇꯕꯥꯔꯛ ꯋ ꯇꯥꯂꯥꯅ ꯗꯨꯅ꯭ꯌꯥꯒꯤ ꯍꯤꯔꯤꯁ ꯂꯥꯂꯁ ꯂꯩꯔꯤꯕ ꯀꯥꯡꯕꯨꯁꯤꯡꯒꯤ ꯃꯇꯥꯡꯗ ꯑꯁꯨꯝꯅ ꯍꯥꯏꯔꯛꯏ, زين للناس حب الشهوات من النساء والبنين والقناطير المقنطرة من الذهب والفضة والخيل المسومة والأنعام والحرث. زين للناس, ꯃꯤꯑꯣꯏꯕꯁꯤꯡꯕꯨ ꯄꯥꯝꯍꯜꯂꯦ, ꯉꯥꯎꯍꯜꯂꯦ, فریفتہ کر دیا لوگوں کو، حب الشهوات، ꯅꯐꯁꯀꯤ ꯃꯨꯍꯕꯠꯅꯦ꯫ ꯁꯤꯅꯦ ꯍꯥꯏꯁꯦ꯫ ꯁꯍꯋꯠꯀꯤ, ꯅꯐꯁꯀꯤ, ꯁꯍꯋꯠꯀꯤ ꯊꯃꯣꯏꯒꯤ ꯑꯄꯥꯝꯕꯅ, ꯅꯨꯡꯁꯤꯕꯅ ꯃꯤꯑꯣꯏꯕꯁꯤꯡꯕꯨ ꯉꯥꯎꯍꯜꯂꯦ, ꯃꯤꯑꯣꯏꯕꯁꯤꯡꯕꯨ ꯄꯥꯝꯍꯜꯂꯦ꯫ ꯁꯤꯅꯦ ꯍꯥꯏꯁꯦ꯫ ꯊꯃꯣꯏꯒꯤ ꯑꯄꯥꯝꯕ, ꯊꯃꯣꯏꯒꯤ ꯅꯐꯁꯀꯤ ꯈ꯭ꯋꯥꯍꯤꯁꯀꯤ ꯑꯄꯥꯝꯕ, ꯅꯐꯁꯀꯤ ꯑꯄꯥꯝꯕꯗꯤ ꯀꯔꯤ ꯄꯣꯠꯅꯣ? من النساء, ꯅꯨꯄꯤꯁꯤꯡ꯫ ꯅꯨꯄꯤꯁꯤꯡꯒꯤ ꯑꯄꯥꯝꯕꯅ, ꯅꯨꯄꯤꯁꯤꯡꯒꯤ ꯑꯄꯥꯝꯕꯅ ꯅꯈꯣꯏꯕꯨ ꯅꯨꯡꯁꯤꯕꯅ ꯅꯈꯣꯏꯕꯨ ꯉꯥꯎꯍꯜꯂꯦꯅꯦ, ꯄꯥꯝꯍꯜꯂꯦ ꯅꯈꯣꯏꯕꯨ ꯗꯨꯅꯤꯌꯥ ꯑꯁꯤꯗ꯫ والبنين, ꯑꯧꯂꯥꯗꯀꯤ ꯑꯄꯥꯝꯕꯅꯁꯨ꯫ والقناطير المقنطرة من الذهب، والقناطير, ꯇꯨꯡꯁꯤꯜꯂꯒ ꯊꯝꯃꯤꯕ, مقنطرة, ꯈꯖꯥꯅꯥ꯫ والقناطير, ꯈꯖꯥꯅꯥ, مقنطرة, ꯇꯨꯡꯁꯤꯜꯂꯒ ꯊꯝꯃꯤꯕ꯫ ꯇꯨꯡꯁꯤꯜꯂꯒ ꯊꯝꯃꯤꯕ ꯈꯖꯥꯅꯥ ꯂꯟꯒꯩ꯫ ꯀꯔꯝꯕ ꯂꯟꯒꯩ? من الذهب, ꯁꯅꯥꯒꯤ꯫ والفضة, ꯂꯨꯄꯥꯒꯤ, ꯆꯥꯟꯗꯤꯒꯤ꯫ والخيل المسومة, ꯃꯔꯥꯏꯕꯛꯇ ꯊꯝꯕꯥꯜ ꯁꯥꯠꯂꯕ, ꯐꯖ ꯐꯖꯔꯕ ꯁꯒꯣꯜꯁꯤꯡꯅ, ꯁꯒꯣꯜꯁꯤꯡꯒꯤ꯫ ꯋꯜ ꯑꯟꯑꯥꯃꯤ, ꯃꯈꯣꯡ ꯃꯔꯤ ꯄꯥꯟꯕ ꯁꯟ, ꯏꯔꯣꯏ, ꯌꯥꯎ, ꯍꯥꯃꯦꯡ, ꯎꯠ꯫ ꯋꯜ ꯍꯔꯁ, ꯂꯧꯔꯨ ꯍꯤꯡꯒꯣꯜꯒꯤ꯫ ꯂꯧꯔꯨ ꯍꯤꯡꯒꯣꯜꯒꯤ ꯑꯄꯥꯝꯕꯅ, ꯂꯧꯔꯨ ꯍꯤꯡꯒꯣꯜꯒꯤ ꯑꯄꯥꯝꯕ ꯑꯃꯁꯨꯡ ꯅꯨꯡꯁꯤꯕꯅ, ꯁꯥ ꯁꯟꯒꯤ ꯑꯄꯥꯝꯕ ꯑꯃꯁꯨꯡ ꯅꯨꯡꯁꯤꯕꯅ, ꯂꯥꯟꯒꯤꯗꯃꯛꯇ ꯊꯝꯃꯤꯕ ꯑꯃꯗꯤ ꯑꯁꯥꯡ ꯑꯁꯥꯡꯕ ꯁꯐꯔ ꯆꯠꯅꯕꯒꯤꯗꯃꯛꯇ ꯁꯤꯖꯤꯟꯅꯅꯕꯒꯤꯗꯃꯛꯇ ꯑꯌꯥꯡꯕ ꯄꯣꯠ ꯑꯣꯏꯅ ꯊꯝꯃꯤꯕ, ꯅꯤꯁꯥꯅꯤ ꯊꯝꯃꯕ, ꯃꯔꯥꯏꯕꯛꯇ ꯊꯝꯕꯥꯜ ꯁꯥꯠꯄ, ꯑꯅꯣꯏꯕ ꯑꯌꯥꯡꯕ ꯁꯒꯣꯜꯁꯤꯡꯒꯤ ꯑꯄꯥꯝꯕ ꯅꯨꯡꯁꯤꯕꯅ, ꯁꯅꯥꯒꯤ ꯂꯨꯄꯥꯒꯤ ꯑꯄꯥꯝꯕ ꯅꯨꯡꯁꯤꯕꯅ, ꯄꯩꯁꯤꯜꯂꯒ ꯊꯝꯃꯤꯕ ꯂꯟꯒꯩ ꯃꯌꯥꯝꯗꯨꯒꯤ ꯑꯄꯥꯝꯕ ꯅꯨꯡꯁꯤꯕꯅ, ꯅꯆꯥ ꯅꯁꯨ ꯑꯧꯂꯥꯗꯀꯤ ꯑꯃꯗꯤ ꯅꯨꯄꯤꯁꯤꯡꯒꯤ ꯑꯄꯥꯝꯕ ꯅꯨꯡꯁꯤꯕꯅ ꯅꯈꯣꯏꯕꯨ ꯉꯥꯎꯍꯜꯂꯦ ꯗꯨꯅꯤꯌꯥ ꯑꯁꯤꯗ꯫ ꯁꯤꯅꯤ ꯍꯥꯏꯔꯤꯁꯤ꯫ ꯖꯥꯂꯤꯀ ꯃꯇꯥꯎꯟ, ꯃꯊꯛꯇ ꯄꯜꯂꯤꯕ ꯀꯥꯟꯅꯕ ꯃꯌꯥꯝꯁꯤꯡ ꯑꯁꯦ, ꯅꯈꯣꯏꯅ ꯉꯥꯎꯔꯤꯕ ꯄꯥꯝꯃꯤꯕ ꯃꯌꯥꯝꯁꯤꯡ ꯑꯁꯦ, ꯃꯁꯤ ꯖꯥꯂꯤꯀ, ꯃꯁꯤ ꯄꯨꯝꯅꯃꯛ ꯑꯁꯦ ꯃꯇꯥꯎꯜ, ꯀꯥꯟꯅꯅꯕ ꯈꯛꯀꯤꯅꯤ, ꯍꯌꯥꯇꯤꯗ ꯗꯨꯅ꯭ꯌꯥ, ꯁꯨꯞꯅꯒꯤ ꯗꯨꯅ꯭ꯌꯥꯒꯤ ꯄꯨꯟꯁꯤ ꯈꯛꯀꯤ꯫ ꯗꯨꯅ꯭ꯌꯥ ꯃꯇꯦꯛ ꯑꯁꯤꯒꯤ ꯄꯨꯟꯁꯤ ꯈꯛꯀꯤꯅꯤ꯫ ꯅꯈꯣꯏꯒꯤ ꯃꯤꯠꯅ ꯄꯥꯡꯉꯤ ꯐꯥꯎ, ꯅꯈꯣꯏꯒꯤ ꯁꯣꯔꯅ ꯍꯣꯜꯂꯤ ꯐꯥꯎꯒꯤ, ꯅꯤꯡꯁꯥꯅ ꯍꯣꯜꯂꯤ ꯐꯥꯎꯒꯤ ꯃꯇꯦꯛ ꯑꯁꯤ ꯈꯛꯀꯤꯗꯃꯛꯇ ꯅꯈꯣꯏ ꯀꯥꯟꯅꯕꯅꯤ ꯃꯁꯤꯗꯤ꯫ ꯍꯥꯏꯔꯤꯕ ꯃꯇꯦꯛ ꯑꯃꯈꯛꯀꯤ ꯀꯥꯟꯅꯕ ꯑꯁꯤꯈꯛꯅ ꯃꯔꯝ ꯑꯣꯏꯔꯒ ꯅꯈꯣꯏꯕꯨ ꯑꯥꯈꯤꯔꯠꯀꯤ ꯃꯥꯏꯀꯩꯗꯒꯤ ꯄꯨꯡꯀꯥꯎ ꯀꯥꯎꯍꯜꯂꯦ, ꯁꯤꯕꯒꯤ ꯃꯥꯏꯀꯩꯗꯒꯤ ꯅꯈꯣꯏꯕꯨ ꯄꯨꯝꯂꯥꯞ ꯂꯥꯞꯊꯣꯛꯍꯜꯂꯦ, ꯇꯨꯡꯒꯤ ꯐꯤꯀꯔ ꯋꯥꯈꯜ ꯇꯧꯍꯟꯗ꯭ꯔꯦ ꯅꯈꯣꯏꯕꯨ, ꯁꯤꯅꯤ ꯑꯜꯂꯥꯍꯅ ꯍꯥꯏꯔꯤꯁꯤ꯫ ꯑꯗꯨ ꯅꯈꯣꯏꯅ ꯈꯪꯒꯗꯕꯗꯤ ꯌꯦꯡꯉꯣ, ꯃꯁꯤꯗꯤ ꯂꯣꯏꯕ ꯅꯥꯏꯕ ꯄꯨꯟꯁꯤꯅꯤ, ꯃꯥꯡꯍꯧꯔꯗꯕ ꯄꯨꯟꯁꯤꯅꯤ, ꯂꯩꯍꯧꯔꯗꯕ ꯄꯨꯟꯁꯤꯅꯤ, ꯃꯇꯦꯛꯁꯤ ꯈꯛꯀꯤ ꯅꯨꯡꯉꯥꯏꯕ, ꯑꯄꯥꯝꯕ, ꯐꯖꯕꯅꯤ꯫ ꯑꯁꯦꯡꯕ ꯂꯣꯏꯕ ꯅꯥꯏꯗꯕ ꯄꯨꯟꯁꯤꯗꯤ ꯑꯜꯂꯥꯍꯅ ꯀꯔꯤ ꯍꯥꯏꯔꯤ? ꯋꯜꯂꯥꯍꯨ ꯏꯟꯗꯍꯨ ꯍꯨꯁꯅꯨꯜ ꯃꯑꯥꯕ꯫ ꯑꯜꯂꯥꯍ ꯇꯕꯥꯔꯛ ꯋ ꯇꯥꯂꯥꯒꯤ ꯃꯅꯥꯛꯇ ꯈ꯭ꯋꯥꯏꯗꯒꯤ ꯂꯦꯡꯗꯕ, ꯈ꯭ꯋꯥꯏꯗꯒꯤ ꯐꯖꯕ, ꯈ꯭ꯋꯥꯏꯗꯒꯤ ꯑꯄꯥꯝꯕ ꯄꯣꯠꯇꯤ ꯍꯨꯁꯅꯨꯜ ꯃꯑꯥꯕ꯫ ꯃꯍꯥꯛꯀꯤ ꯃꯅꯥꯛꯇꯅꯦꯕ, ꯑꯜꯂꯥꯍꯒꯤ ꯃꯅꯥꯛꯇꯅꯦꯕ꯫ ꯑꯜꯂꯥꯍꯒꯤ ꯃꯅꯥꯛꯇ ꯍꯜꯂꯕꯒꯤ ꯃꯇꯨꯡꯗꯅꯦ ꯐꯖꯕ ꯑꯃꯁꯨꯡ ꯅꯨꯡꯉꯥꯏꯕ, ꯑꯐꯕ ꯄꯨꯝꯅꯃꯛꯁꯤꯗꯤ ꯑꯜꯂꯥꯍꯒꯤ ꯃꯅꯥꯛꯇꯅꯦꯕ ꯂꯩꯒꯗꯧꯔꯤꯕꯁꯤ, ꯊꯤꯀꯥꯅꯥ ꯄꯨꯝꯅꯃꯛꯁꯤ꯫ ꯂꯦꯡꯗꯕ ꯊꯤꯀꯥꯅꯥ, ꯂꯦꯡꯗꯕ ꯗꯥꯎꯂꯠ ꯄꯨꯝꯅꯃꯛꯁꯦ ꯑꯜꯂꯥꯍꯒꯤ ꯃꯅꯥꯛꯇꯅꯦꯕ ꯂꯩꯔꯤꯕꯁꯤ꯫ ꯀꯣ, ꯐꯖꯕ ꯄꯨꯝꯅꯃꯛꯁꯤ꯫ ꯀꯨꯜ, ꯍꯦ ꯃꯨꯍꯝꯃꯗ, ꯅꯪ ꯍꯥꯏꯗꯣꯛꯎ ꯅꯪꯒꯤ ꯎꯝꯃꯠꯁꯤꯡꯗ꯫ ꯅꯪꯒꯤ ꯎꯝꯃꯠꯁꯤꯡꯗ ꯍꯥꯏꯗꯣꯛꯎ꯫ ꯀꯔꯤꯅ ꯍꯥꯏꯒꯅꯤ ꯅꯪꯅ? ꯑꯎꯅꯕꯤꯎꯀꯨꯝ, ꯑꯩ ꯅꯈꯣꯏꯉꯣꯟꯗ ꯑꯗꯨꯒꯨꯝꯕ ꯄꯣꯠ ꯑꯃ ꯇꯥꯛꯎꯔꯥ? ꯑꯁꯨꯝꯅ ꯍꯥꯏꯌꯨ ꯅꯪ꯫ ꯑꯜꯂꯥꯍꯅ ꯃꯨꯍꯝꯃꯗꯇ ꯇꯥꯛꯄꯤꯔꯤꯕ ꯇꯥꯂꯤꯝꯁꯤꯕꯨ꯫ ꯀꯨꯜ, ꯍꯦ ꯃꯨꯍꯝꯃꯗ, ꯅꯪ ꯍꯥꯏꯗꯣꯛꯎ, "ꯑꯎꯅꯕꯤꯎꯀꯨꯝ", ꯑꯩ ꯅꯈꯣꯏꯉꯣꯟꯗ ꯑꯗꯨꯒꯨꯝꯕ ꯄꯣꯠ ꯑꯃ ꯇꯥꯛꯎꯔꯥ? "ꯕꯤꯈꯩꯔꯤꯝ ꯃꯤꯟ ꯖꯥꯂꯤꯀꯨꯝ", ꯅꯈꯣꯏꯅ ꯍꯥꯏꯔꯤꯕ, ꯅꯈꯣꯏꯒꯤꯅ ꯄꯥꯝꯃꯤꯕ, ꯅꯈꯣꯏꯅ ꯇꯥꯜꯂꯤꯕ, ꯅꯈꯣꯏꯅ ꯍꯣꯠꯅꯔꯤꯕ, ꯅꯈꯣꯏꯅ ꯉꯥꯎꯔꯤꯕ, ꯅꯈꯣꯏꯅ ꯅꯨꯡꯁꯤꯔꯤꯕ, ꯃꯊꯛꯇ ꯄꯟꯈ꯭ꯔꯤꯕ ꯄꯣꯠ ꯃꯌꯥꯝ ꯑꯁꯦ, ꯑꯁꯤꯗꯒꯤ ꯍꯦꯟꯅ ꯐꯕ ꯄꯣꯠ ꯑꯃ ꯑꯩ ꯅꯈꯣꯏꯉꯣꯟꯗ ꯇꯥꯛꯎꯔꯥ? "ꯑꯎꯅꯕꯤꯎꯀꯨꯝ", ꯑꯩ ꯅꯈꯣꯏꯉꯣꯟꯗ ꯑꯗꯨꯒꯨꯝꯕ ꯄꯣꯠ ꯑꯃ ꯇꯥꯛꯎꯔꯥ? "ꯕꯤꯈꯩꯔꯤꯟ", ꯍꯦꯟꯅ ꯌꯥꯝꯅ ꯐꯕ, "ꯃꯤꯟ ꯖꯥꯂꯤꯀꯨꯝ", ꯅꯈꯣꯏꯒꯤ ꯃꯊꯛꯀꯤꯁꯤꯡꯁꯤꯗꯒꯤ꯫ ꯃꯊꯛꯀꯤꯁꯤꯡꯁꯤꯗꯒꯤ ꯍꯦꯟꯅ ꯐꯕ ꯄꯣꯠ ꯑꯃ ꯑꯩ ꯅꯈꯣꯏꯉꯣꯟꯗ ꯇꯥꯛꯎꯔꯥ? "ꯂꯤꯜꯂꯖꯤꯅ ꯇꯀꯧ", ꯃꯗꯨꯗꯤ ꯑꯜꯂꯥꯍꯕꯨ ꯀꯤꯔꯤꯕ ꯃꯤꯑꯣꯏꯁꯤꯡ ꯑꯗꯨꯒꯤꯗꯃꯛꯇ, "ꯏꯟꯗ ꯔꯕꯤꯍꯤꯝ", ꯑꯜꯂꯥꯍ ꯇꯕꯥꯔꯛ ꯋ ꯇꯥꯂꯥꯒꯤ ꯃꯅꯥꯛꯇ, "ꯖꯟꯅꯥꯠ", ꯖꯟꯅꯠꯀꯤ ꯕꯥꯒ ꯂꯩꯀꯣꯜ ꯃꯌꯥꯝ ꯑꯃ ꯐꯪꯒꯅꯦꯕ꯫ ꯑꯜꯂꯥꯍꯕꯨ ꯀꯤꯔꯤꯕ ꯀꯥꯡꯕꯨꯁꯤꯡ, ꯁꯤꯕꯒꯤ ꯊꯧꯔꯥꯡ ꯇꯧꯔꯤꯕ ꯀꯥꯡꯕꯨꯁꯤꯡ, ꯀꯕꯔꯗ ꯑꯥꯈꯤꯔꯠꯇ ꯍꯟꯕꯒꯤ ꯊꯧꯔꯥꯡ ꯇꯧꯔꯤꯕ ꯀꯥꯡꯕꯨꯁꯤꯡ ꯑꯗꯣ, ꯃꯈꯣꯏꯒꯤꯗꯃꯛꯇꯗꯤ ꯃꯈꯣꯏꯒꯤ ꯃꯄꯨ ꯑꯜꯂꯥꯍꯒꯤ ꯃꯅꯥꯛꯇ ꯑꯆꯧ ꯑꯆꯧꯕ ꯖꯟꯅꯠꯀꯤ ꯂꯩꯀꯣꯜ ꯄꯤꯅꯕꯤꯒꯅꯤꯌꯦ꯫ ꯍꯥꯏꯔꯤꯕ ꯖꯟꯅꯠꯁꯤꯡ ꯑꯗꯣ ꯇꯖꯔꯤ, ꯆꯦꯟꯕꯅꯦ, ꯃꯤꯟ ꯇꯍꯇꯤꯍꯜ, ꯃꯗꯨꯒꯤ ꯖꯟꯅꯠ ꯑꯗꯨꯒꯤ ꯃꯈꯥꯗ ꯑꯟꯍꯥꯔ, ꯇꯨꯔꯦꯟ ꯀꯌꯥ ꯀꯌꯥ ꯆꯦꯟꯕꯅꯦ꯫ ꯈꯥꯂꯤꯗꯤꯅ ꯐꯤꯍꯥ, ꯖꯟꯅꯠ ꯑꯗꯨꯒꯤ ꯃꯅꯨꯡꯗ ꯈꯥꯂꯤꯗꯤꯅ ꯍꯃꯦꯁꯥ ꯍꯃꯦꯁꯥ ꯂꯩꯔꯨꯔꯅꯤꯌꯦ꯫ ꯃꯈꯣꯏ ꯖꯟꯅꯠ ꯑꯗꯨꯒꯤ ꯃꯅꯨꯡꯗ ꯇꯨꯔꯦꯟ ꯃꯈꯥꯗ ꯆꯦꯟꯕ ꯖꯟꯅꯠ ꯂꯩꯀꯣꯜ ꯕꯥꯒ ꯃꯌꯥꯝꯁꯤꯡ ꯑꯗꯨꯗ ꯃꯈꯣꯏ ꯍꯃꯦꯁꯥ ꯍꯃꯦꯁꯥ ꯂꯦꯡꯗꯅ ꯂꯩꯔꯨꯔꯗꯕꯅꯦ꯫ ꯋꯥ ꯑꯖꯋꯥꯖꯨꯝ ꯃꯨꯇꯍꯔꯥ, ꯄꯥꯛ ꯁꯥꯐ ꯑꯣꯏꯔꯕꯤ, ꯂꯨꯔꯕꯤ, ꯅꯥꯜꯂꯕꯤ, ꯁꯦꯡꯉꯕꯤ ꯅꯨꯄꯤ ꯀꯌꯥ ꯀꯌꯥꯁꯨ ꯐꯪꯒꯅꯤꯌꯦ꯫ ꯋꯥ ꯑꯖꯋꯥꯖꯨꯝ, ꯅꯨꯄꯤ ꯀꯌꯥ ꯃꯔꯨꯝ ꯐꯪꯒꯅꯤ ꯖꯟꯅꯠꯀꯤ꯫ ꯃꯨꯇꯍꯔꯥꯇꯨꯝ, ꯃꯨꯇꯍꯔꯥ, ꯄꯥꯛꯀꯤ, ꯁꯐꯥꯏ ꯋꯥꯂꯤ, ꯄꯥꯛꯀꯤ ꯋꯥꯂꯤ꯫ ꯁꯤꯅ ꯁꯤ ꯁꯥꯐ ꯁꯨꯊ꯭ꯔꯤ ꯋꯥꯂꯤ, ꯀ꯭ꯂꯤꯟ ꯑꯣꯏꯔꯕꯤ, ꯅꯤꯠ ꯑꯦꯟ ꯀ꯭ꯂꯤꯟ ꯑꯣꯏꯔꯕꯤ꯫ ꯑꯗꯨꯒꯨꯝꯕ ꯅꯨꯄꯤ ꯀꯌꯥ ꯑꯃ ꯐꯪꯒꯅꯦꯕ ꯖꯟꯅꯠꯀꯤ ꯃꯅꯨꯡꯗ꯫ ꯋꯥꯔꯤꯖꯋꯥꯅꯨꯝ, ꯌꯥꯈ꯭ꯔꯕꯅꯦ, ꯃꯤꯅꯜꯂꯥꯍ, ꯑꯜꯂꯥꯍ ꯇꯕꯥꯔꯛ ꯋ ꯇꯥꯂꯥꯅ ꯌꯥꯈ꯭ꯔꯕꯤ, ꯑꯜꯂꯥꯍꯒꯤ ꯃꯥꯏꯀꯩꯗꯒꯤ ꯑꯌꯥꯕ ꯄꯤꯈ꯭ꯔꯕꯤ, ꯑꯗꯨꯒꯨꯝꯕꯤ ꯄꯥꯛ ꯁꯥꯐ ꯑꯣꯏꯔꯕꯤ ꯖꯟꯅꯠꯀꯤ ꯅꯨꯄꯤ ꯐꯪꯒꯅꯦꯕ꯫ ꯍꯨꯔ ꯅꯨꯄꯤ꯫ ꯋꯜꯂꯥꯍꯨ ꯕꯁꯤꯔꯨꯝ, ꯑꯜꯂꯥꯍ ꯇꯕꯥꯔꯛ ꯋ ꯇꯥꯂꯥꯅ ꯎꯏꯌꯦ, ꯈꯪꯉꯦ, ꯕꯤꯜ ꯏꯕꯥꯗ, ꯕꯟꯗꯥꯁꯤꯡꯒꯤ ꯊꯕꯛꯄꯨ, ꯕꯟꯗꯥꯁꯤꯡꯒꯤ ꯊꯧꯑꯣꯡꯕꯨ ꯑꯜꯂꯥꯍ ꯂꯣꯏꯅ ꯎꯏꯌꯦ, ꯈꯪꯉꯦ꯫ الذين يقولون, ꯑꯗꯨꯒꯨꯝꯕ ꯏꯃꯥꯟ ꯋꯥꯂꯥꯁꯤꯡ ꯑꯗꯨꯅ ꯍꯥꯏꯌꯦ, ꯃꯈꯣꯏꯅ ꯍꯥꯏ ꯀꯔꯤꯅ, ربنا, ꯍꯦ ꯑꯩꯈꯣꯏꯒꯤ ꯃꯄꯨ, إننا, ꯊꯥꯡꯒꯩꯃꯛ ꯁꯦꯡꯅ ꯑꯩꯈꯣꯏ ꯑꯁꯤ, آمنا, ꯅꯉꯣꯟꯗ ꯏꯃꯥꯟ ꯄꯨꯖꯔꯛꯂꯕꯅꯤ, ꯊꯥꯖꯔꯛꯂꯕꯅꯤ꯫ ꯃꯔꯝ ꯑꯗꯨꯅ فاغفر لنا, ꯅꯪꯅ ꯑꯩꯈꯣꯏꯕꯨ ꯀꯣꯛꯄꯤꯌꯨ, ꯃꯒꯐꯤꯔꯠ ꯇꯧꯕꯤꯌꯨ, ذنوبنا, ꯑꯩꯈꯣꯏꯒꯤ ꯒꯨꯅꯥꯁꯤꯡꯕꯨ, وقنا, ꯑꯩꯈꯣꯏꯕꯨ ꯀꯟꯕꯤꯌꯨ, عذاب النار, ꯖꯍꯟꯅꯝꯒꯤ ꯑꯖꯥꯕꯇꯒꯤ꯫ الصابرين, ꯁꯕꯔ ꯇꯧꯕ, ꯈꯥꯡꯕ ꯀꯟꯈꯤꯕ ꯀꯥꯡꯕꯨꯁꯤꯡ, ꯒꯨꯅꯥꯕꯨ ꯈꯥꯡꯖꯤꯜꯂꯦ ꯍꯥꯏꯔꯒ, ꯈꯥꯡꯖꯤꯜꯂꯒ ꯅꯦꯀꯤ ꯇꯧꯔꯤꯕ ꯀꯥꯡꯕꯨꯁꯤꯡ, ꯒꯨꯅꯥꯒꯤ ꯊꯕꯛꯇꯒꯤ ꯂꯥꯞꯊꯣꯛꯏꯕ ꯀꯥꯡꯕꯨꯁꯤꯡ, ꯑꯜꯂꯥꯍꯒꯤ ꯑꯋꯥꯕ ꯕꯂꯥ ꯃꯨꯁꯤꯕꯠ ꯂꯥꯛꯄ ꯃꯇꯝꯗ ꯑꯜꯂꯥꯍꯒꯤ ꯃꯥꯏꯀꯩꯗꯒꯤ ꯂꯥꯛꯄ ꯑꯖꯃꯥꯏꯁ ꯈꯨꯗꯤꯡꯃꯛꯇ ꯈꯥꯡꯖꯤꯜꯂꯤꯕ ꯀꯥꯡꯕꯨꯗꯨꯕꯨ ꯁꯕꯔ, ꯁꯥꯕꯤꯔꯤꯟ ꯀꯧꯏꯀꯣ꯫ ꯑꯗꯨ ꯁꯕꯔ ꯇꯧꯈ꯭ꯔꯤꯕ ꯀꯥꯡꯕꯨꯁꯤꯡ, والصادقين, ꯑꯆꯨꯝ ꯑꯆꯨꯝꯕ ꯉꯛꯇ ꯉꯥꯡꯈ꯭ꯔꯤꯕ, ꯑꯆꯨꯝ ꯑꯆꯨꯝꯕ ꯊꯕꯛ ꯈꯛꯇ ꯇꯧꯈ꯭ꯔꯤꯕ ꯀꯥꯡꯕꯨꯁꯤꯡ, ꯑꯆꯨꯝ ꯑꯆꯨꯝꯕ ꯈꯛꯇ ꯇꯧꯔꯤꯕ, ꯑꯆꯨꯝ ꯑꯆꯨꯝꯕ ꯈꯛꯇ ꯍꯥꯏꯔꯤꯕ ꯀꯥꯡꯕꯨꯁꯤꯡ, والقانتين, ꯍꯥꯏꯕ ꯏꯟꯕ ꯕꯟꯗꯥꯁꯤꯡ, ꯑꯜꯂꯥꯍꯗ ꯄꯤꯛꯆꯨ ꯅꯣꯟꯖꯔꯒ ꯍꯥꯏꯖ ꯏꯟꯖꯈ꯭ꯔꯤꯕ ꯕꯟꯗꯥꯁꯤꯡ ꯑꯗꯨꯒꯤꯗꯃꯛꯇ, والمنفقين, ꯑꯜꯂꯥꯍꯒꯤ ꯂꯝꯕꯦꯟꯗ ꯈꯔꯁ ꯇꯧꯔꯤꯕ ꯀꯥꯡꯕꯨꯁꯤꯡ, ꯁꯗꯀꯥ ꯈꯩꯔꯥꯠ ꯇꯧꯊꯣꯛꯏꯕ ꯀꯥꯡꯕꯨꯁꯤꯡ, والمستغفرين, ꯃꯁꯥꯒꯤ ꯃꯔꯥꯟꯕꯨ ꯀꯣꯛꯄꯤꯅꯅꯕꯒꯤꯗꯃꯛ ꯑꯜꯂꯥꯍꯗ ꯏꯁꯇꯤꯒꯐꯥꯔ ꯇꯧꯔꯤꯕ ꯀꯥꯡꯕꯨꯁꯤꯡ, بالأسحار, ꯑꯍꯤꯡꯒꯤ ꯃꯇꯝꯗ ꯍꯧꯒꯠꯂꯒ ꯀꯞꯇ ꯂꯥꯎꯖꯗꯨꯅ ꯑꯜꯂꯥꯍꯗ ꯍꯥꯏꯖꯔꯤꯕ ꯀꯥꯡꯕꯨꯁꯤꯡ ꯑꯗꯣ, ꯃꯈꯣꯏꯁꯤꯡ ꯑꯗꯨꯅ, ꯑꯗꯨꯁꯤꯡ ꯑꯗꯨ ꯑꯜꯂꯥꯍ ꯇꯕꯥꯔꯛ ꯋꯥ ꯇꯥꯂꯥꯅ ꯖꯟꯅꯠꯇ ꯃꯈꯣꯏꯕꯨ ꯊꯝꯕꯤꯒꯅꯤ꯫ ꯃꯈꯣꯏꯁꯤꯡ ꯑꯗꯨꯒꯤꯗꯃꯛꯇ ꯑꯜꯂꯥꯍ, ꯃꯈꯣꯏꯁꯤꯡ ꯑꯗꯣ ꯃꯇꯝ ꯈꯨꯗꯤꯡꯃꯛꯇ ꯑꯖꯥꯕꯀꯤ ꯃꯩꯗꯒꯤ ꯃꯈꯣꯏꯅ, ꯃꯩꯒꯤ ꯑꯖꯥꯕꯇꯒꯤ, ꯖꯍꯟꯅꯝꯒꯤ ꯑꯖꯥꯕꯇꯒꯤ ꯃꯈꯣꯏꯅ ꯀꯟꯕꯤꯅꯅꯕꯒꯤꯗꯃꯛꯇ ꯑꯜꯂꯥꯍꯗ ꯅꯤꯖꯩꯌꯦꯕ꯫ ꯑꯗꯨꯅꯤ ꯑꯁꯦꯡꯕ ꯏꯃꯥꯟ ꯋꯥꯂꯥ ꯍꯥꯏꯔꯤꯁꯦ꯫ ꯁꯕꯔ ꯀꯔꯅꯦ ꯋꯥꯂꯥ, ꯁꯆ, ꯑꯁꯦꯡꯕ ꯇꯧꯔꯤꯕ ꯀꯥꯡꯕꯨꯁꯤꯡ, ꯑꯜꯂꯥꯍꯒꯤ ꯍꯥꯏꯕ ꯏꯜꯂꯤꯕ ꯀꯥꯡꯕꯨꯁꯤꯡ, ꯑꯜꯂꯥꯍꯒꯤ ꯂꯝꯕꯦꯟꯗ ꯈꯔꯁ ꯇꯧꯔꯤꯕ ꯀꯥꯡꯕꯨꯁꯤꯡ, ꯃꯁꯥꯒꯤ ꯃꯔꯥꯟꯕꯨ ꯀꯣꯛꯄꯤꯅꯅꯕꯒꯤꯗꯃꯛꯇ ꯑꯃꯝꯕꯗ, ꯑꯍꯤꯡꯗ ꯍꯧꯒꯠꯂꯒ ꯑꯜꯂꯥꯍꯗ ꯀꯞꯇ ꯂꯥꯎꯖꯔꯤꯕ ꯀꯥꯡꯕꯨꯁꯤꯡ ꯑꯗꯨ꯫ ꯁꯤꯐꯥꯎꯗ ꯇꯧꯔꯁꯤ꯫ ꯑꯌꯥꯠ 17꯫ 17꯫